ꯏꯝꯄꯦꯛ ꯇꯤꯚꯤ ꯅ꯭ꯌꯨꯁꯅ ꯑꯗꯣꯝꯕꯨ ꯇꯔꯥꯝꯅ ꯑꯣꯛꯆꯔꯤ꯫ ꯍꯣꯂꯤꯋꯨꯗ ꯐꯤꯂꯝꯁꯤꯡꯗ ꯕꯦꯡꯛꯁꯤꯡꯗꯒꯤ ꯃꯁꯤꯡ ꯌꯥꯝꯂꯕ ꯁꯅꯥ ꯍꯨꯔꯥꯟꯕꯒꯤ ꯊꯧꯑꯣꯡꯒ ꯆꯞ ꯃꯥꯟꯅꯕ ꯃꯑꯣꯡꯗ ꯀꯦꯅꯦꯗꯥꯒꯤ ꯕꯦꯡꯛ ꯑꯃꯗꯒꯤ ꯗꯣꯂꯔ ꯃꯤꯂꯤꯌꯟ 20 ꯔꯣꯝ ꯑꯣꯏꯒꯗꯕ ꯁꯦꯟꯐꯝꯒꯤ ꯁꯅꯥ ꯍꯨꯔꯥꯟꯕ ꯃꯤꯑꯣꯏꯁꯤꯡ ꯄꯨꯂꯤꯁꯅ ꯐꯥꯒꯠꯄꯗ ꯏꯟꯗꯤꯌꯥ ꯃꯆꯥ ꯑꯅꯤꯁꯨ ꯌꯥꯎꯔꯝꯂꯦ ꯍꯥꯏꯔꯤ꯫ ꯁꯅꯥ ꯍꯨꯔꯥꯟꯕ ꯑꯗꯨꯗ ꯆꯦꯟꯅꯕ ꯃꯤꯑꯣꯏ ꯃꯉꯥ ꯐꯥꯒꯠꯄꯒꯤ ꯃꯅꯨꯡꯗ ꯏꯟꯗꯤꯌꯥ ꯃꯆꯥ ꯑꯅꯤ ꯑꯗꯨ ꯌꯥꯎꯔꯝꯕꯅꯤ꯫ ꯀꯦꯅꯦꯗꯥꯒꯤ ꯄꯨꯋꯥꯔꯤꯗ ꯁꯅꯥ ꯍꯨꯔꯥꯟꯕꯒꯤ ꯊꯕꯛꯇ ꯈ꯭ꯋꯥꯏꯗꯒꯤ ꯃꯁꯤꯡ ꯌꯥꯝꯅ ꯁꯅꯥ ꯍꯨꯔꯥꯟꯕ ꯑꯁꯤ ꯍꯟꯗꯛꯀꯤ ꯑꯁꯤꯅ ꯑꯍꯥꯟꯕꯅꯤ ꯍꯥꯏꯔꯤ꯫ ꯁꯅꯥ ꯍꯨꯔꯥꯟꯕꯗ ꯌꯥꯎꯔꯝꯕ ꯏꯟꯗꯤꯌꯥ ꯃꯆꯥ ꯑꯅꯤ ꯑꯗꯨꯒꯤ ꯃꯅꯨꯡꯗ ꯑꯃꯅ ꯆꯍꯤ 54 ꯁꯨꯔꯕ ꯄꯔꯝꯄꯥꯜ ꯁꯤꯟꯙꯨ ꯑꯃꯗꯤ ꯑꯃꯤꯠ ꯖꯂꯣꯇꯥ ꯀꯧꯏ꯫ ꯃꯈꯣꯏ ꯑꯅꯤꯃꯛ ꯀꯦꯅꯦꯗꯥꯒꯤ ꯀꯝꯄꯅꯤꯁꯤꯡꯗ ꯊꯕꯛ ꯇꯧꯕꯅꯤ ꯍꯥꯏꯔꯤ꯫ ꯃꯤꯌꯥꯝꯒꯤ ꯃꯤꯠ ꯅꯥꯀꯣꯡ ꯑꯣꯏꯍꯟꯖꯔꯤꯕ ꯏꯝꯄꯦꯛ ꯇꯤꯚꯤ ꯅ꯭ꯌꯨꯁ ꯍꯥꯏꯕ ꯅ꯭ꯌꯨꯁ ꯅꯦꯠꯋꯥꯔꯀꯤꯡ ꯌꯨꯇꯨꯕ ꯆꯦꯅꯦꯜ ꯑꯃꯗꯤ FB page ꯑꯁꯤꯕꯨ ꯂꯥꯏꯛ, ꯁꯕꯁꯀ꯭ꯔꯥꯏꯕ ꯑꯃꯗꯤ ꯐꯣꯂꯣ ꯇꯧꯕꯤꯗꯨꯅ ꯁꯄꯣꯔꯠ ꯇꯧꯕꯤꯌꯨ꯫ ꯂꯣꯏꯅꯅ ꯇꯨꯡ ꯀꯣꯏꯅ ꯃꯤꯌꯥꯝꯒꯤ ꯁꯦꯕꯥ ꯇꯧꯕ ꯉꯝꯅꯅꯕ ꯑꯗꯣꯝꯒꯤ ꯃꯃꯜ ꯌꯥꯝꯂꯕ ꯁꯖꯦꯁꯟ ꯇꯔꯥꯝꯅ ꯑꯣꯛꯆꯔꯤ꯫